ꯁꯪꯁꯛꯇꯒꯤ ꯇꯦꯡꯅꯧꯄꯜ ꯐꯥꯎꯕꯒꯤ ꯂꯝꯕꯤ ꯄꯥꯛꯊꯣꯛ ꯆꯥꯎꯊꯣꯛꯍꯟꯕ ꯑꯃꯗꯤ ꯍꯦꯟꯅ ꯐꯒꯠꯄ ꯃꯑꯣꯡꯗ ꯁꯦꯝꯅꯕꯒꯤ ꯊꯧꯔꯥꯡ ꯑꯁꯤꯗ ꯀꯟꯇ꯭ꯔꯦꯛꯇꯔꯁꯤꯡꯅ ꯄ꯭ꯔꯣꯖꯦꯛ ꯑꯁꯤꯒꯤ ꯁꯦꯗꯨꯜ ꯔꯦꯠꯇ ꯊꯕꯛ ꯁꯨꯗꯨꯅ ꯀ꯭ꯋꯥꯂꯤꯇꯤ ꯂꯩꯍꯟꯒꯗꯕꯅꯤ ꯍꯥꯏꯅ ꯁꯦꯅꯤꯌꯔ ꯁꯤꯇꯤꯖꯦꯟ ꯐꯣꯔꯝ 43 ꯐꯨꯡꯌꯥꯔ ACꯒꯤ ꯁꯦꯀ꯭ꯔꯦꯇꯔꯤ ꯗꯦꯕꯤꯗ ꯖꯤꯃꯤꯛꯅ ꯑꯄꯤꯜ ꯇꯧꯔꯛꯂꯤ꯫ ꯍꯤꯔꯝ ꯑꯁꯤꯒꯤ ꯃꯇꯥꯡꯗ ꯉꯁꯤ ꯃꯣꯡꯁꯥꯡꯒꯩꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯗꯦꯕꯤꯗ ꯖꯤꯃꯤꯛꯅ ꯍꯥꯏ, ꯀꯤꯂꯣꯃꯤꯇꯔ 160ꯔꯣꯝ ꯁꯥꯡꯕ ꯁꯪꯁꯛ ꯇꯦꯡꯅꯧꯄꯜ ꯂꯝꯕꯤ ꯑꯁꯤ ꯍꯦꯟꯅ ꯄꯥꯛꯊꯣꯛ ꯆꯥꯎꯊꯣꯛꯅ Ministry of Road Transport and Highwaysꯅ ꯑꯌꯥꯕ ꯄꯤꯔꯛꯈꯤꯕ ꯑꯗꯨ ꯊꯥꯒꯠꯄ ꯐꯣꯡꯗꯣꯛꯂꯤ꯫ ꯍꯥꯏꯔꯤꯕ ꯂꯝꯕꯤ ꯑꯁꯤ ꯍꯦꯟꯅ ꯐꯕ ꯃꯑꯣꯡꯗ ꯁꯦꯝꯅꯕꯒꯤꯗꯃꯛ ꯄꯦꯀꯦꯖ ꯑꯍꯨꯝ ꯊꯣꯛꯅ ꯈꯥꯏꯗꯣꯛꯂꯤ꯫ ꯍꯧꯖꯤꯛ ꯐꯥꯎꯕꯒꯤ ꯑꯣꯏꯅ ꯄꯦꯀꯦꯖ 1 ꯑꯃꯁꯨꯡ 3ꯒꯤ ꯁꯦꯡꯁꯟ ꯑꯣꯔꯗꯔ ꯊꯣꯛꯄ ꯂꯩꯈ꯭ꯔꯦ꯫ ꯑꯗꯨꯒ ꯄꯦꯀꯦꯖ 1ꯒꯤ ꯑꯣꯏꯅ ꯍꯧꯖꯤꯛ ꯑꯁꯤ ꯇꯦꯟꯗꯔꯒꯤ ꯄ꯭ꯔꯣꯁꯦꯁꯇ ꯂꯩꯔꯤ꯫ ꯃꯇꯥꯡ ꯑꯁꯤꯗ ꯍꯥꯏꯅꯤꯡꯕꯗꯤ, ꯍꯥꯏꯔꯤꯕ ꯂꯝꯕꯤ ꯑꯁꯤ ꯈꯨꯟꯖꯥꯁꯤꯡꯅ ꯃꯇꯝ ꯀꯨꯏꯅꯗꯒꯤ ꯁꯦꯝꯕꯤꯅꯕ ꯃꯔꯤ ꯂꯩꯅꯕꯁꯤꯡꯗ ꯇꯛꯅꯔꯒ ꯂꯥꯛꯈꯤ꯫ ꯂꯝꯕꯤ ꯑꯁꯤ ꯍꯦꯟꯅ ꯐꯕ ꯃꯑꯣꯡꯗ ꯑꯃꯗꯤ ꯄꯥꯛꯊꯣꯛ ꯆꯥꯎꯊꯣꯛꯅ ꯍꯟꯗꯛ ꯁꯦꯝꯒꯗꯧꯔꯤꯕ ꯑꯁꯤꯗ ꯀ꯭ꯋꯥꯂꯤꯇꯤ ꯂꯩꯍꯟꯒꯗꯕꯅꯤ꯫ ꯑꯍꯥꯟꯕ ꯄꯦꯀꯦꯖꯀꯤ ꯍꯧꯖꯤꯛ ꯇꯦꯟꯗꯔ ꯀꯧꯔꯤꯕ ꯑꯁꯤꯗ ꯀꯟꯇ꯭ꯔꯦꯛꯇꯔꯁꯤꯡꯅ ꯁꯦꯟꯗꯣꯡꯒꯤꯗꯃꯛ ꯈꯜꯂꯒ ꯃꯥꯏꯅꯁꯇ ꯊꯕꯛ ꯁꯨꯅꯕ ꯍꯣꯠꯅꯕꯤꯒꯅꯨ꯫ ꯄꯦꯀꯦꯖ ꯑꯁꯤꯒꯤ ꯁꯦꯗꯨꯜ ꯔꯦꯠꯇ ꯇꯦꯟꯗꯔ ꯑꯦꯄ꯭ꯂꯥꯏ ꯇꯧꯕꯤꯌꯨ꯫ ꯀꯔꯤꯒꯨꯝꯕ ꯋꯥꯐꯝ ꯑꯁꯤꯒꯤ ꯋꯥꯡꯃꯗ ꯊꯕꯛ ꯇꯧꯔꯛꯂꯕꯗꯤ ꯃꯗꯨ ꯈꯨꯜ 25ꯒꯤ ꯈꯨꯟꯖꯥꯁꯤꯡꯅ ꯌꯥꯕ ꯉꯝꯂꯣꯏ꯫ ꯑꯩꯈꯣꯏꯒꯤ ꯑꯄꯥꯝꯕꯗꯤ ꯂꯝꯕꯤ ꯑꯁꯤ ꯇꯨꯡ ꯀꯣꯏꯅ ꯆꯠꯅꯅꯕꯒꯤꯗꯃꯛ ꯀ꯭ꯋꯥꯂꯤꯇꯤ ꯂꯩꯅ ꯁꯦꯝꯕꯅꯤ꯫ ꯑꯃꯔꯣꯝꯗ ꯂꯝꯕꯤ ꯁꯦꯝꯕꯒꯤ ꯊꯕꯛ ꯑꯁꯤ ꯍꯦꯟꯅ ꯈꯨꯃꯥꯡ ꯆꯥꯎꯁꯤꯟꯅꯕ ꯂꯦꯟ ꯀꯝꯄꯦꯟꯁꯦꯁꯟꯒꯤ ꯊꯕꯛ ꯑꯁꯤꯁꯨ ꯑꯊꯨꯕꯗ ꯂꯣꯏꯁꯤꯟꯅꯕ ꯃꯔꯤ ꯂꯩꯅꯕꯁꯤꯡꯅ ꯍꯣꯠꯅꯕꯤꯌꯨ꯫ ꯂꯣꯏꯅꯅ ꯂꯝꯕꯤ ꯑꯁꯤ ꯁꯦꯝ ꯁꯥꯕꯒꯤ ꯊꯕꯛ ꯇꯧꯒꯗꯧꯔꯤꯕ ꯀꯟꯇ꯭ꯔꯦꯛꯇꯔ ꯑꯃꯗꯤ ꯃꯔꯤ ꯂꯩꯅꯕ ꯗꯤꯄꯥꯔꯠꯃꯦꯟꯠꯅ ꯇ꯭ꯔꯥꯟꯁꯄꯦꯔꯦꯟꯁꯤ ꯂꯩꯅ ꯊꯕꯛ ꯇꯧꯕꯤꯌꯨ ꯍꯥꯏꯅ ꯗꯦꯕꯤꯗ ꯖꯤꯃꯤꯛꯅ ꯃꯈꯥ ꯇꯥꯅ ꯐꯣꯡꯗꯣꯛꯈꯤ꯫ ꯂꯦꯟ ꯀꯝꯄꯦꯟꯁꯦꯁꯟ ꯂꯩꯔꯤꯕ ꯌꯨꯝꯁꯤꯡ, ꯂꯝꯁꯤꯡ ꯃꯌꯥꯝꯗꯨ ꯂꯦꯟ ꯀꯝꯄꯦꯟꯁꯦꯁꯟ ꯐꯪꯐꯝ ꯊꯣꯛꯄ ꯃꯌꯥꯝꯗꯨꯗ as soon as possible ꯃꯌꯥꯝ ꯄꯤꯕꯤꯌꯨ, so that we can work faster. ꯑꯊꯨꯕ ꯊꯕꯛ ꯊꯨꯅ ꯂꯣꯏꯁꯤꯟꯅꯕ, ꯃꯌꯥꯝ ꯅꯨꯡꯉꯥꯏꯅ ꯊꯕꯛ ꯆꯤꯠꯊꯗꯅ ꯂꯣꯏꯁꯤꯟꯅꯕꯒꯤꯗꯃꯛꯇ any department, any concerned department, ꯃꯣꯏ ꯔꯣꯜ ꯔꯦꯁꯄꯣꯟꯁꯤꯕꯤꯂꯤꯇꯤꯁ ꯃꯌꯥꯝ ꯌꯥꯎꯕ, be it engineer, be it contractor, ꯃꯣꯏꯅ ꯇ꯭ꯔꯥꯟꯁꯄꯦꯔꯦꯟ ꯑꯣꯏꯅ ꯊꯕꯛ ꯇꯧꯒꯗꯧꯕꯅꯤ, ꯕꯦꯁ ꯀ꯭ꯋꯥꯂꯤꯇꯤ ꯁꯄꯣꯔꯠ ꯄꯤꯕꯤꯒꯗꯧꯕꯅꯤ, ꯁꯣ ꯗꯦꯠ ꯑꯩꯈꯣꯏ ꯈꯨꯜꯂꯛ ꯑꯩꯈꯣꯏꯅꯁꯨ ꯁꯄꯣꯔꯠ ꯇꯧꯒꯅꯤ ꯕꯦꯁ ꯄ꯭ꯔꯗꯛ ꯐꯪꯅꯤꯡꯉꯥꯏꯒꯤꯗꯃꯛꯇ꯫ ꯑꯁꯤ ꯑꯩꯈꯣꯏꯒꯤ ꯃꯦꯟ ꯑꯦꯖꯦꯟꯗꯥꯅꯤ ꯑꯩꯈꯣꯏꯅ ꯊꯝꯖꯔꯤꯕꯁꯦ꯫ ꯀ꯭ꯋꯥꯂꯤꯇꯤ, ꯌꯥꯝ ꯀ꯭ꯋꯥꯂꯤꯇꯤ ꯂꯩꯕ ꯄꯣꯠꯁꯦ ꯁꯤꯖꯤꯟꯅꯍꯟꯕꯤꯌꯨ ꯍꯥꯏꯅ ꯊꯝꯅꯤꯡꯉꯤ꯫ ꯑꯗꯨꯒ ꯇꯧꯔꯤꯕ ꯊꯤꯀꯥꯗꯔꯗꯤ ꯑꯗꯨꯗꯁꯨ, ꯗꯤꯄꯥꯔꯠꯃꯦꯟꯗꯁꯨ, ꯑꯦꯔꯤꯌꯥꯗꯨꯗ ꯁꯪꯁꯛ ꯔꯣꯗ ꯔꯣꯗꯀꯤ, ꯁꯪꯁꯥꯔ ꯔꯣꯗꯀꯤ ꯂꯝꯕꯤ ꯇꯧꯕꯁꯤꯗ ꯐꯖꯈ꯭ꯔꯕ ꯀ꯭ꯋꯥꯂꯤꯇꯤ ꯃꯦꯟꯇꯦꯟ ꯇꯧꯔꯒ ꯊꯕꯛ ꯇꯧꯔꯒ, ꯀ꯭ꯋꯥꯂꯤꯇꯤ ꯃꯦꯟꯇꯦꯟ ꯇꯧꯕ ꯊꯕꯛ ꯇꯧꯕꯤꯔꯒ, ꯗꯤꯄꯥꯔꯠꯃꯦꯟꯁꯨ ꯊꯤꯀꯥꯗꯔꯁꯨ ꯃꯤꯌꯥꯝꯅ ꯑꯗꯨꯝ, ꯍꯥꯏꯕꯗꯤ ꯃꯤꯌꯥꯝꯅ ꯊꯥꯒꯠꯄ, ꯊꯤꯀꯥꯗꯔꯗꯨꯅ ꯊꯕꯛ ꯇꯧꯕꯤ, PWDꯅ ꯊꯕꯛ ꯇꯧꯕꯤꯔꯒ ꯑꯩꯈꯣꯏ ꯀ꯭ꯋꯥꯂꯤꯇꯤ ꯃꯦꯟꯇꯦꯟꯁꯤ ꯊꯕꯛ ꯇꯧꯕꯤꯔꯒ ꯌꯥꯝ ꯅꯨꯡꯉꯥꯏꯅ ꯑꯩꯈꯣꯏ ꯁꯤꯖꯤꯟꯅꯕ ꯐꯪꯕꯅꯤ ꯍꯥꯏꯕꯁꯦ ꯃꯤꯁꯤꯡꯒꯤ ꯅꯨꯡꯉꯥꯏꯕꯗꯨ ꯗꯤꯄꯥꯔꯠꯃꯦꯟꯁꯨ ꯃꯍꯩ ꯌꯥꯟꯕ ꯑꯣꯏꯁꯅꯨ, ꯊꯤꯀꯥꯗꯔꯗꯨꯁꯨ ꯃꯍꯩ ꯌꯥꯟꯕ ꯑꯣꯏꯁꯅꯨ ꯍꯥꯏꯅ ꯀ꯭ꯋꯥꯂꯤꯇꯤ ꯃꯦꯟꯇꯦꯟ ꯇꯧꯔꯒ ꯊꯕꯛꯁꯦ ꯇꯧꯕꯤꯌꯨ ꯍꯥꯏꯕ ꯋꯥꯐꯝ ꯇꯦꯜꯂꯞꯄꯁꯤ ꯊꯝꯂꯒ ꯂꯣꯏꯁꯤꯟꯖꯔꯒꯦ꯫